ꯏꯃꯥ ꯍꯣꯏ ꯎꯗ꯭ꯔꯤꯉꯩꯗ ꯁꯠ ꯁꯠ ꯊꯛꯁꯦ ꯍꯥꯏꯕ ꯆꯦ ꯌꯥꯏ ꯑꯁ ꯍꯣꯏ ꯂꯥꯛꯑꯣ ꯌꯨꯝ ꯄꯥꯜꯂꯁꯨ ꯐꯤꯂꯝꯗꯤ ꯑꯗꯨꯝ ꯀꯨꯝꯕ ꯌꯥꯏꯅ ꯍꯥ ꯃꯤ ꯂꯣꯏ ꯀꯨꯝꯅꯩ ꯉꯥꯛꯇꯅꯤ ꯌꯥꯏꯌꯦ ꯌꯥꯏꯌꯦ ꯚꯥꯏ ꯌꯥꯏꯌꯦ ꯅꯨꯄꯤꯕꯨ ꯃꯈꯨꯠ ꯆꯜꯂꯝꯅꯦ ꯍꯥꯏꯗꯨꯅ ꯐꯥꯖꯤꯟ ꯄꯨꯖꯤꯟꯗꯨꯅ ꯊꯝꯕꯁꯦ ꯑꯩꯗꯤ ꯁꯨꯡꯌꯥ ꯌꯥꯅꯤꯡꯗꯦ ꯍꯥꯏꯁꯤꯅꯤ ꯃꯗꯣ ꯅꯨꯄꯤꯒꯤ ꯔꯥꯏꯠ ꯃꯠꯄꯅꯦ ꯆꯨꯝꯃꯦ ꯌꯥꯝ ꯆꯨꯝꯈ꯭ꯔꯖꯥꯠꯅꯤ ꯍꯥꯏꯔꯤꯗꯣ ꯍꯣꯏ 이빠 자르래 이빠 자르가 하이지 ꯅꯠꯇꯦ ꯑꯩꯈꯣꯏꯅ ꯇꯧꯔꯤ ꯊꯕꯛꯁꯨ ꯐꯥꯒꯤꯔꯕ ꯍꯥ ꯐꯤꯂꯝꯁꯤꯕꯨ ꯐꯥꯒꯤꯔꯕ ꯑꯩ ꯁꯦꯜ ꯃꯌꯥꯝ ꯑꯃ ꯊꯥꯗꯗꯨꯅ ꯅꯝꯃꯤꯅꯤ ꯑꯗꯨꯒ ꯃꯥꯅ ꯁꯤꯗꯨꯜ ꯇꯤꯌꯣꯒ ꯌꯥꯗꯗꯅ ꯄꯥꯕꯨꯡ ꯅꯪꯅꯅꯦ ꯐꯅꯕ ꯁꯤꯟꯒꯗꯕꯅꯤ ꯃꯥꯅ ꯇꯧꯔꯤꯗꯣ ꯑꯩꯈꯣꯏꯕꯨ ꯁꯤꯡꯅꯕꯅꯤ 마기 누빠도는 또우리도 에이코이부 시다버니 람 중국원이 해이고 요에 아잉제 이빠 소이는 설거네 아무이 생 아이를 아이 아시용 마마 소이는 강한 파모 호이 그이도베노 사보치 쌈내 실레이시바 우나다바 꾸이비두다 숨레럭버니다 이베마 필름 시로 시나부터 오르시네 마 야이 그이노자 아도 이베마기 아성무체들은 들러오기 라이 그이노 아이디오자 오이나 하락테나 ngai leine 꼭 로실라시 그이노 어헛바 시엠도 비션저라기 에 하우직 비라기 하이라 이베마 심도보니 세팅시 해고 호보그네 아코이는게 어르바 첨음도 이리는 호너게 해보고 다운ton 이반이 통나버세 농하이트라 아이디 낭세 그농시마 나이 하르가 오피스 마탐 탱이 있잖아 들어게 ꯌꯨꯝꯗ ꯏꯇꯣꯝꯇ ꯂꯩꯍꯧꯕ ꯇꯜꯂꯤꯉꯣ ꯑꯩ ꯂꯥꯛꯀꯦ ꯌꯥꯕ꯭ꯔꯥ ꯆꯧꯁꯤꯔꯣ ꯑꯗꯣ ꯑꯩꯗꯤ ꯑꯣꯐꯤꯁꯇꯨꯗ ꯀꯩꯗꯧ ꯂꯩꯗꯣꯏꯕ ꯅꯪꯅ ꯑꯩꯒꯤ ꯅꯥꯀꯟꯗ ꯐꯖꯅ ꯀꯦꯔꯒ ꯐꯝꯃ ꯂꯩꯔ ꯂꯣꯏꯔꯦ ꯀꯩꯅꯣ ꯌꯥꯏꯅꯦ ꯐꯖꯅ ꯀꯦꯔꯒ ꯅꯃꯥꯡꯗ ꯐꯝꯕꯤꯔꯒꯦ ꯑꯗꯨꯗꯤ ꯂꯣꯏꯁꯤꯜꯂꯨꯔꯣ ꯆꯠꯁꯦ ꯐꯥꯒꯤ ꯇꯧꯕꯅꯦ ꯑꯗꯨꯗꯤ ꯑꯩ ꯆꯠꯂꯨꯈꯤꯒꯦ ꯅꯨꯡꯁꯤꯔꯕ ꯁꯛꯇꯝ ꯐꯖꯔꯕ ꯅꯪꯒꯤ ꯃꯥꯏꯊꯣꯡꯗꯣ ꯅꯪꯁꯨ ꯅꯪꯒꯤ ꯑꯋꯥꯠꯄ ꯁꯨꯇꯤꯡꯁꯤꯡꯗꯣ ꯂꯣꯏꯁꯤꯟꯅꯕ ꯁꯤꯗ ꯂꯦꯞꯍꯧꯔꯣ ꯇꯜꯂꯤꯗ ꯃꯇꯝ ꯈꯔ ꯄꯣꯊꯥꯈꯤꯒꯦ ꯑꯇꯩ ꯃꯣꯏꯁꯨ ꯑꯩꯈꯣꯏꯁꯨ ꯑꯣꯐꯤꯁ ꯆꯠꯄꯅꯤꯅ ꯅꯪꯅ ꯁꯨꯇꯤꯡ ꯆꯠꯄꯁꯨ ꯆꯞ ꯃꯥꯟꯅꯩ ꯀꯩꯅꯣ 나탄다 레호도 누가이디에바 나가 ꯆꯠꯇꯧꯗꯣ ꯑꯗꯨꯝ ꯆꯠꯂꯨꯔꯣꯕ ꯃꯇꯝꯁꯦ ꯊꯦꯡꯉꯦꯕ ꯆꯠꯂꯨꯔꯣꯕ ꯑꯗꯨꯗꯤ ꯆꯠꯂꯨꯔꯒꯦꯀꯣ ꯐꯖꯅ ꯆꯠꯂꯨꯀꯣ ꯅꯪ ꯑꯝꯇ ꯀꯧꯊꯣꯛ ꯆꯠꯂꯣ ꯍꯣꯏ ꯌꯨꯝꯁꯤꯕꯨ ꯀꯅꯥ ꯀꯅꯥ ꯂꯩꯒꯦ ꯃꯤ ꯂꯩꯕ꯭ꯔꯣ ꯇꯥꯔꯦ ꯕꯨꯡꯉꯣ ꯀꯅꯥ ꯍꯪꯕꯅꯣ ꯁꯨꯇꯤꯡꯒꯤ ꯂꯧꯕ ꯂꯥꯛꯄ ꯑꯣ ꯕꯨꯡꯉꯣ ꯉꯥꯏꯍꯥꯛꯇꯪ ꯐꯝꯃꯝꯃꯣ ꯏꯃꯥ ꯑꯝꯇ ꯍꯥꯏꯔꯨꯒꯦ ꯑꯣ ꯐꯝꯃꯝꯃꯣ ꯍꯥꯏ 이베마 ꯅꯪꯕꯨ ꯂꯧꯕ ꯂꯥꯛꯑꯦ ꯅꯨꯃꯤꯠꯁꯤꯁꯨ ꯌꯧꯔꯦ ꯂꯥꯛꯀꯤ ꯂꯥꯛꯆꯁꯅꯨ ꯏꯃꯥ ꯑꯁ
ꯏꯕꯨꯡꯉꯣ ꯅꯪ ꯐꯝꯗ꯭ꯔꯕꯣ ꯌꯥꯔꯅꯤ ꯃꯥ ꯊꯣꯛꯂꯛꯑꯅꯤ ꯏꯃꯥꯅ ꯍꯥꯏꯔꯝꯃꯤ ꯑꯗꯨ ꯅꯪ ꯉꯥꯏꯍꯥꯛꯇꯪ ꯐꯝꯃꯨꯗꯅ ꯌꯥꯔꯅꯤ ꯃꯥ ꯑꯩ ꯒꯥꯔꯤꯗ ꯁꯨꯝ ꯉꯥꯏꯔꯨꯔꯒꯦ ꯑꯣ ꯍꯣꯏ ꯀꯩꯗꯧꯔꯦ ꯊꯣꯛꯂꯛꯑꯅꯤ ꯍꯥꯏꯌꯣꯏ ꯑꯁ ꯀꯌꯥꯝ ꯀꯨꯏꯗꯣꯏꯖꯥꯠꯅꯣ ꯁꯤꯅ ꯑꯃꯨꯛ ꯍꯩ ꯉꯥꯏꯔꯤꯁꯤ ꯀꯨꯏꯔꯦꯅꯦ ꯅꯪꯕꯣ ꯑꯥꯗ ꯋꯥ ꯊꯣꯛꯅꯔꯣꯏꯗ꯭ꯔꯣ ꯍꯧꯒꯠꯂꯣ ꯍꯣꯏ ꯃꯥ ꯍꯧꯒꯠꯂꯛꯑꯒꯦ ꯍꯧꯒꯠꯂꯣ ꯃꯤ ꯉꯥꯏꯔꯤꯁꯦ ꯌꯥꯝ ꯀꯨꯏꯃꯟꯈ꯭ꯔꯦꯀꯣ 이붕어 CM다 탕으로 이마 ꯑꯩ ꯆꯠꯂꯒꯦ ꯉꯥꯏꯈꯣꯅꯦꯍꯦ ꯆꯥꯛꯇꯤ ꯆꯥꯛꯇꯤ ꯑꯥꯗ ꯆꯥꯎꯔꯒꯦ ꯃꯣꯏ ꯂꯣꯏꯁꯤꯜꯂꯝꯃꯅꯤ 이마 ꯑꯩ ꯆꯠꯂꯨꯈꯤꯒꯦ ꯑꯣꯐꯤꯁꯇ ꯊꯕꯛ ꯈꯔ ꯂꯩꯔꯦ ꯆꯥꯛꯇꯤ ꯌꯥꯔꯅꯤ ꯏꯃꯥ ꯑꯩ ꯍꯣꯔꯦꯟ ꯍꯜꯂꯛꯑ ꯆꯥꯔꯒꯦ ꯇꯣꯝꯕꯤ ꯉꯁꯤꯗꯤ ꯌꯨꯝꯁꯨ ꯀꯅꯥꯝ ꯂꯩꯇꯦ ꯑꯩꯈꯣꯏꯅꯤ ꯀꯩꯅꯣꯝ ꯇꯧꯁꯤꯔꯣ ꯀꯩꯅꯣ ꯇꯧꯗꯣꯏꯕꯣ ꯑꯁ ꯀꯣꯛ ꯂꯩꯈꯥꯏꯗꯣꯏꯅꯤ ꯀꯩꯅꯣ ꯌꯥꯅꯤ ꯆꯦ ꯀꯩꯗꯧꯔꯒꯦ ꯍꯣꯏ ꯕꯦꯝꯃ ꯑꯩꯗꯤꯅꯦ ꯐꯤꯠꯇ ꯕꯦꯛꯇ ꯕꯦꯛꯀꯁꯦ ꯂꯣꯏꯅꯅ ꯆꯠꯂꯤꯕ ꯌꯥꯔꯦ ꯍꯩꯔꯛꯑꯣꯁꯦ ꯍꯣꯏ ꯆꯦ ꯅꯪꯒ ꯑꯩꯒꯁꯦ ꯋꯥꯈꯜ ꯌꯥꯝ ꯆꯥꯅꯩꯉꯣ ꯌꯥꯝ ꯅꯨꯡꯁꯤ ꯍꯥꯏꯕ ꯑꯗꯨꯕꯨꯗꯤ ꯅꯍꯥꯟꯃꯨꯛꯀꯤ ꯃꯄꯣꯛꯇ ꯑꯩꯈꯣꯏ ꯏꯕꯥꯅꯤꯁꯦ ꯏꯆꯤꯟ ꯏꯅꯥꯎ ꯑꯣꯏꯔꯝꯗꯣꯏꯅꯤ ꯈꯪꯕ꯭ꯔꯣ ꯍꯩꯔꯛꯑꯣꯁꯤ ꯌꯥꯔꯦꯁꯦ ꯍꯣꯏ 바보야 가이 잘로이노 바보야 ꯍꯩ ꯉꯔꯥꯡꯁꯤ ꯅꯪꯁꯦ ꯑꯩꯒꯤ ꯃꯪꯗ ꯎꯕꯗꯨꯗ ꯅꯨꯡꯉꯥꯏꯇꯦꯅ ꯌꯦꯡꯉꯨꯒꯦ ꯆꯠꯂꯨꯈꯤꯒꯦ 라오 가카라시 라오 정호 바봉 ꯌꯥꯔꯦ 바봉아 ꯍꯥꯎꯅꯦ 아이 살로 루키게 가다 보마모 ꯂꯣ 이사람 놈도 짜지 탁더박 꾸이래 헤이 하우는 호이 호이 하우네 롤라게 아이마 바보야 라미로 꾸이래 빠라비네 나띵 아이고 너무 그라이 저토리노네 나띵 나마고에 아테이 테메양 저 아무도 우데 그라이 저나 그러기네 마이 타박 로이스나 그래 바보 아이수 오피스 께나 톡레이네 바보 낭조 오피 저토리바 호이 바보 예 아두디 용시가 레홍도리시 나나오 비마 탄다니네 아도 바보 사이싱가 자라가 잉나 할로 바보 아이 살루키게 바보 파래 바보 세 가라